MGNREGAꯒꯤ ꯃꯍꯨꯠ ꯁꯤꯟꯕ ꯁ꯭ꯀꯤꯝ VB-G RAM G ꯍꯧꯗꯣꯛꯈ꯭ꯔꯦ꯫ ꯈꯨꯠꯁꯨꯃꯜꯁꯨ ꯅꯨꯃꯤꯠ ꯃꯁꯤꯡꯁꯨ ꯍꯦꯟꯒꯠꯂꯒꯅꯤ, CM꯫ ꯉꯔꯥꯡ ꯑꯁꯤ ꯑꯣꯖꯥ ꯑꯩꯈꯣꯏ ꯆꯤꯐ ꯃꯤꯅꯤꯁꯇꯔ ꯌꯨꯝꯅꯥꯝ ꯈꯦꯝꯆꯥꯟꯅ ꯁꯔꯨꯛ ꯌꯥꯗꯨꯅ ꯁ꯭ꯇꯦꯠꯀꯤ ꯊꯥꯛꯇ VB-G RAM G ꯁ꯭ꯀꯤꯝꯁꯦ ꯂꯣꯟꯆ ꯇꯧꯈ꯭ꯔꯦ ꯍꯥꯏꯕꯒꯤ ꯄꯥꯎ ꯑꯃꯁꯨ ꯌꯥꯎꯔꯦ꯫ ꯃꯁꯤꯗ CMꯅ ꯐꯣꯡꯗꯣꯛꯈꯤꯕ ꯋꯥꯐꯝꯁꯦ ꯃꯃꯥꯡꯗ ꯑꯩꯈꯣꯏꯒꯤ MGNREGSꯀꯤ ꯃꯈꯥꯗ ꯅꯨꯃꯤꯠ 100ꯅꯤ ꯊꯕꯛ ꯄꯤꯔꯝꯕꯗꯨ ꯅꯨꯃꯤꯠ 125 ꯊꯕꯛ ꯄꯤꯔꯒꯅꯤ ꯍꯥꯏꯕꯒꯤ ꯋꯥꯐꯝ, ꯑꯗꯨꯒ ꯍꯥꯟꯅ ꯈꯨꯠꯁꯨꯃꯟ ꯂꯨꯄꯥ 125ꯗ ꯑꯩꯈꯣꯏꯒꯤ ꯊꯕꯛ ꯄꯤꯔꯒꯅꯤ, ꯑꯩꯈꯣꯏꯒꯤ ꯈꯨꯠꯁꯨꯃꯜ ꯑꯁꯤ ꯂꯨꯄꯥ 283 ꯑꯣꯏꯔꯝꯕꯗꯒꯤ ꯂꯨꯄꯥ 300ꯗ ꯍꯦꯟꯒꯠꯂꯒꯅꯤ ꯍꯥꯏꯕꯒꯤ ꯋꯥꯐꯝꯁꯨ ꯌꯥꯎꯔꯤ꯫ ꯃꯁꯤꯒꯤ ꯁ꯭ꯀꯤꯝ ꯑꯁꯦ ꯑꯩꯈꯣꯏꯅ ꯑꯩꯈꯣꯏꯒꯤ ꯄ꯭ꯔꯥꯏꯝ ꯃꯤꯅꯤꯁꯇꯔ ꯃꯣꯗꯤꯒꯤ ꯍꯥꯏꯕ ꯇꯥꯔꯦ, ꯑꯩꯈꯣꯏꯒꯤ ꯃꯤꯠꯌꯦꯡ ꯃꯈꯥꯗ 2047ꯒꯤ ꯃꯇꯨꯡ ꯏꯟꯅ ꯑꯩꯈꯣꯏꯒꯤ ꯕꯤꯛꯁꯤꯠ ꯚꯥꯔꯠꯀꯤ ꯃꯪꯐꯥꯎꯅꯅꯕ ꯑꯅꯧꯕ ꯑꯆꯧꯕ ꯑꯩꯈꯣꯏꯒꯤ ꯁ꯭ꯀꯤꯝ ꯑꯃ ꯍꯧꯗꯣꯛꯄꯒꯤ ꯂꯣꯟꯆ ꯇꯧꯕꯅꯤ ꯍꯥꯏꯕꯒꯤ ꯋꯥꯐꯝꯁꯨꯅꯤ ꯑꯣꯖꯥ꯫ ꯃꯁꯤꯗꯁꯨ ꯑꯩꯈꯣꯏꯒꯤ ꯅꯨꯄꯤꯁꯤꯡꯗꯁꯨ ꯑꯩꯈꯣꯏꯒꯤ ꯁꯦꯟꯗꯥꯟ ꯂꯝꯕꯤꯗ ꯍꯥꯏꯕ ꯇꯥꯔꯦ, ꯃꯁꯤꯗꯁꯨ ꯌꯥꯝꯅ ꯆꯥꯎꯅ ꯃꯇꯦꯡ ꯄꯥꯡꯒꯅꯤ ꯍꯥꯏꯕꯒꯤ ꯋꯥꯈꯜꯁꯨ ꯌꯥꯎꯔꯤ ꯑꯣꯖꯥ꯫ ꯀꯃꯥꯏꯅ ꯊꯝꯕꯤꯅꯤꯡꯉꯤ ꯑꯍꯥꯟꯕ ꯑꯣꯏꯅ ꯑꯣꯖꯥ? ꯑꯩ ꯅꯣꯔꯊ ꯏꯁ꯭ꯠ ꯋꯤꯟꯗꯣꯒꯤ ꯅ꯭ꯌꯨꯁ ꯇꯥꯕꯤꯔꯝꯕ ꯃꯌꯥꯝ ꯄꯨꯝꯅꯃꯛꯄꯨ ꯑꯩꯅ ꯈꯨꯔꯨꯝꯖꯔꯤ꯫ ꯑꯩꯈꯣꯏ ꯌꯥꯝꯅ ꯅꯤꯡꯅꯤꯡꯉꯥꯏ ꯑꯣꯏꯕ ꯀꯩꯅꯣꯅꯤ, ꯑꯩꯈꯣꯏꯒꯤ ꯌꯥꯝꯅ ꯐꯕꯅꯤ꯫ ꯑꯩꯈꯣꯏꯒꯤ ꯑꯄꯨꯟꯕ ꯚꯥꯔꯠ ꯍꯥꯏꯕ ꯑꯃ ꯂꯩꯔꯤ꯫ ꯑꯗꯨꯒ ꯑꯄꯨꯟꯕ ꯚꯥꯔꯠ ꯑꯁꯦ ꯑꯩꯈꯣꯏ ꯆꯥꯎꯈꯠꯄ ꯃꯇꯝꯗ ꯑꯩꯈꯣꯏꯒꯤ ꯈꯨꯡꯒꯪꯒꯤ ꯂꯝꯗꯝꯁꯤꯡ ꯑꯁꯦ ꯆꯥꯎꯈꯠꯄ ꯇꯥꯔꯒꯗꯤ ꯑꯩꯈꯣꯏ ꯆꯥꯎꯈꯠꯄ ꯉꯝꯃꯣꯏ꯫ ꯑꯗꯨꯅ ꯈꯨꯡꯒꯪꯁꯤꯗꯗꯤ ꯂꯥꯏꯔꯕ, ꯂꯝꯕꯤ ꯊꯣꯡ ꯐꯠꯇꯕꯀꯣ, ꯁꯨꯐꯝ ꯅꯣꯝꯐꯝ ꯈꯪꯗꯕ ꯑꯗꯨꯒꯨꯝꯕ ꯃꯌꯥꯝ ꯄꯨꯝꯅꯃꯛꯇꯣ ꯍꯦꯟꯅ ꯂꯩꯔꯤ꯫ ꯑꯗꯨꯅ ꯅꯔꯦꯟꯗ꯭ꯔ ꯃꯣꯗꯤꯒꯤ ꯚꯥꯔꯠꯀꯤ ꯄ꯭ꯔꯥꯏꯝ ꯃꯤꯅꯤꯁꯇꯔꯒꯤ ꯃꯤꯠꯌꯦꯡꯗꯁꯨ ꯑꯩꯈꯣꯏꯒꯤ ꯈꯨꯡꯒꯪ ꯆꯥꯎꯈꯠꯇꯅ ꯏꯟꯗꯤꯌꯥ ꯆꯥꯎꯈꯠꯄ ꯌꯥꯔꯣꯏ ꯍꯥꯏꯕꯗꯨꯅ ꯃꯥꯅ ꯈꯨꯡꯒꯪꯒꯤ ꯂꯩꯔꯕ ꯑꯩꯈꯣꯏꯒꯤ ꯃꯤꯌꯥꯝ ꯍꯥꯏꯕꯗꯤ ꯑꯩꯈꯣꯏꯒꯤ ꯑꯩꯈꯣꯏ ꯁꯤꯟꯃꯤꯁꯤꯡ ꯃꯌꯥꯝ ꯄꯨꯝꯅꯃꯛꯁꯤꯒꯤ ꯑꯩꯈꯣꯏꯒꯤ ꯃꯥꯒꯤ ꯊꯕꯛ ꯁꯨꯕꯒꯤ ꯂꯝꯕꯤ ꯀꯩꯒꯤ ꯑꯩꯈꯣꯏ ꯐꯪꯍꯟꯅꯕ ꯁꯤꯜꯂꯛꯄꯅꯤ꯫ ꯉꯁꯥꯏ ꯑꯦꯡꯀꯔꯅ ꯍꯥꯏꯕꯤꯔꯤꯗꯨꯅꯤ, MGNREGA ꯍꯥꯏꯅ ꯍꯥꯟꯅ ꯂꯩꯔꯝꯕꯗꯒꯤ ꯍꯧꯖꯤꯛꯇꯤ ꯑꯩꯈꯣꯏꯒꯤ ꯍꯧꯖꯤꯛꯀꯤ ꯑꯩꯈꯣꯏ VB-G RAM G ꯍꯥꯏꯅ ꯑꯩꯈꯣꯏ ꯍꯧꯗꯣꯔꯛꯏꯁꯦ꯫ ꯍꯣꯏ꯫ ꯑꯩꯈꯣꯏꯒꯤ Viksit Bharat Guarantee for Rozgar and Ajeevika Missionꯁꯦ ꯌꯥꯝ ꯐꯕ ꯀꯩꯅꯣꯅꯤ꯫ ꯉꯔꯥꯡ ꯚꯥꯔꯠ ꯄꯨꯝꯕ ꯑꯣꯏꯅ ꯑꯩꯈꯣꯏ ꯂꯣꯟꯆ ꯇꯧꯕꯅꯤ꯫ ꯂꯣꯟꯆ ꯇꯧꯕꯁꯤꯒꯤ ꯑꯣꯏꯅ ꯑꯩꯈꯣꯏ ꯃꯅꯤꯄꯨꯔꯗꯁꯨ ꯑꯩꯈꯣꯏ ꯑꯣꯅꯔꯦꯕꯜ ꯆꯤꯐ ꯃꯤꯅꯤꯁꯇꯔ, ꯑꯗꯒꯤ ꯃꯥꯒꯤ ꯀꯥꯎꯟꯁꯤꯜ ꯑꯣꯐ ꯃꯤꯅꯤꯁꯇꯔ, ꯑꯇꯩ MLA ꯃꯌꯥꯝ ꯌꯥꯎꯔꯀꯥꯟꯗ ꯍꯔꯥꯎ ꯍꯔꯥꯎꯗꯅ ꯑꯗꯨ ꯂꯣꯟꯆ ꯇꯧꯕꯗꯣ ꯌꯥꯝ ꯅꯨꯡꯉꯥꯏꯕ ꯑꯃꯅꯦꯕ꯫ ꯃꯁꯤ ꯌꯥꯝ ꯅꯨꯡꯉꯥꯏ꯫ ꯃꯁꯤꯅ ꯑꯩꯈꯣꯏꯒꯤ ꯂꯩꯕꯥꯛꯁꯤꯅ ꯑꯩꯈꯣꯏꯒꯤ ꯉꯁꯥꯏ ꯄꯟꯕꯤꯈꯤꯕ ꯑꯩꯈꯣꯏ 2047ꯗꯗꯤ ꯑꯩꯈꯣꯏꯒꯤ ꯑꯄꯨꯟꯕ ꯕꯤꯛꯁꯤꯠ ꯚꯥꯔꯠ ꯑꯃ ꯑꯣꯏꯅꯕꯒꯤ ꯃꯪꯂꯥꯟ ꯑꯃ ꯑꯩꯈꯣꯏꯒꯤ ꯅꯔꯦꯟꯗ꯭ꯔ ꯃꯣꯗꯤꯅ, ꯑꯣꯅꯔꯦꯕꯜ ꯄ꯭ꯔꯥꯏꯝ ꯃꯤꯅꯤꯁꯇꯔꯅ ꯈꯟꯕꯤꯕꯗꯣ, ꯃꯗꯨ ꯑꯩꯈꯣꯏꯒꯤ ꯃꯪꯐꯥꯎꯅꯅꯕ ꯍꯣꯠꯅꯕꯅꯤ꯫ ꯑꯗꯨꯅ ꯃꯁꯤ ꯃꯪꯐꯥꯎꯅꯕ ꯍꯣꯠꯅꯕ ꯃꯇꯝꯗ ꯑꯩꯈꯣꯏꯒꯤ ꯑꯗꯨꯕꯨ ꯊꯕꯛꯇꯨꯕꯨ ꯑꯩꯈꯣꯏꯒꯤ ꯑꯦꯛꯖꯤꯀ꯭ꯌꯨꯠ ꯐꯖꯅ ꯇꯧꯗꯣꯔꯤꯕꯁꯦ, ꯃꯣꯏꯒꯤ ꯑꯗꯨꯝ ꯃꯔꯤ ꯂꯩꯅꯕꯁꯤꯡꯅ ꯄꯨꯛꯆꯦꯜ ꯁꯦꯡꯕ ꯑꯃ ꯆꯪꯉꯤ꯫ ꯄꯨꯛꯆꯦꯜ ꯁꯦꯡꯗ꯭ꯔꯒꯗꯤ ꯑꯩꯈꯣꯏ ꯀꯔꯤꯝꯇ ꯀꯥꯟꯅꯔꯣꯏ꯫ ꯑꯗꯨꯒ ꯑꯩꯅ ꯂꯥꯛꯆꯅꯤꯡꯕ ꯋꯥꯐꯝꯗꯤ, ꯍꯧꯖꯤꯛ ꯍꯧꯖꯤꯛ ꯑꯩꯈꯣꯏꯒꯤ ꯃꯅꯤꯄꯨꯔꯒꯤ ꯑꯣꯏꯔꯤꯕ ꯐꯤꯕꯝ, ꯂꯥꯟ ꯅꯪꯗ ꯂꯩꯕ ꯃꯅꯤꯄꯨꯔꯒꯤ ꯐꯤꯕꯝꯁꯦ, ꯑꯃꯒ ꯑꯃꯒ ꯆꯪꯅꯕ ꯌꯥꯗꯗꯅ, ꯑꯃꯒ ꯑꯃꯒ ꯎꯅꯕ ꯌꯥꯗꯗꯅ, ꯃꯔꯩꯕꯥꯛꯇ ꯐꯥꯎꯕ ꯑꯩꯈꯣꯏꯒꯤ ꯄꯨꯔꯥ ꯀꯥꯡꯈꯣꯡ ꯆꯥꯏꯗ ꯂꯩꯔꯤꯕ ꯃꯐꯝꯁꯦ, ꯃꯁꯤꯗꯅꯦ ꯃꯈꯜ ꯃꯈꯜꯒꯤ ꯑꯩꯈꯣꯏꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛ ꯀꯌꯥ ꯑꯃ ꯄꯥꯏꯈꯠꯂꯕꯁꯨ, ꯃꯅꯤꯄꯨꯔꯗ ꯂꯩꯔꯤꯕ ꯑꯩꯈꯣꯏ ꯄ꯭ꯔꯖꯥ ꯃꯌꯥꯝ ꯑꯁꯦ ꯃꯈꯣꯡꯗꯒꯤ ꯃꯇꯣꯟ ꯐꯥꯎꯕ ꯁꯗꯥꯅ ꯂꯣꯏ ꯌꯣꯝꯕꯤꯔꯅꯤꯅ ꯍꯥꯏꯔꯁꯨꯅꯦ, ꯃꯅꯤꯄꯨꯔꯗꯤ ꯑꯗꯨ ꯀꯔꯤꯝꯇ ꯀꯥꯟꯅꯕ ꯐꯪꯉꯣꯏ꯫ ꯍꯣꯏ꯫ ꯃꯅꯤꯄꯨꯔꯗ ꯀꯔꯤ ꯀꯥꯟꯅꯕ ꯐꯪꯒꯗꯧꯅꯣ ꯍꯥꯏ ꯇꯥꯔꯒꯗꯤ, ꯃꯅꯤꯄꯨꯔꯁꯦ ꯁꯤꯗ ꯂꯩꯔꯤꯕ ꯑꯩꯈꯣꯏꯒꯤ ꯂꯥꯟꯁꯦ ꯂꯣꯏꯁꯤꯟꯕ꯫ ꯁꯤ ꯂꯣꯏꯁꯤꯜꯂꯀꯥꯟꯗꯗꯤ ꯑꯩꯈꯣꯏꯒꯤ ꯂꯥꯟ ꯁꯤ ꯂꯣꯏꯁꯤꯜꯂꯀꯥꯟꯗꯅꯦ, ꯆꯤꯡ ꯑꯃꯁꯨꯡ ꯇꯝ ꯑꯅꯤ ꯃꯔꯩꯕꯥꯛ ꯑꯩꯈꯣꯏꯒꯤ ꯃꯔꯝꯗꯝꯁꯦ ꯑꯃꯠꯇ ꯑꯣꯏꯅ ꯆꯠꯊꯣꯛ ꯆꯠꯁꯤꯟ ꯇꯧꯗꯨꯅ ꯅꯨꯡꯁꯤꯅ ꯂꯩꯃꯤꯟꯅꯕ, ꯇꯥꯊꯣꯛ ꯇꯥꯁꯤꯟ ꯇꯧꯔꯒ ꯍꯤꯡꯃꯤꯟꯅꯕ, ꯀꯣ, ꯍꯣꯏ꯫ ꯑꯋꯥ ꯅꯨꯡꯉꯥꯏ ꯁꯔꯨꯛ ꯌꯥꯃꯤꯟꯅꯕ꯫ ꯑꯗꯨ ꯅꯠꯇ꯭ꯔꯒꯗꯤ ꯍꯧꯖꯤꯛ ꯂꯩꯔꯤꯕ ꯐꯤꯕꯝꯁꯤꯗꯅꯦ ꯚꯥꯔꯠꯅꯅꯦ ꯑꯆꯧ ꯑꯆꯧꯕ ꯑꯩꯈꯣꯏ ꯄ꯭ꯔꯣꯖꯦꯛ ꯀꯌꯥ ꯁꯤ ꯇꯧꯔꯦ, ꯁꯤ ꯇꯧꯔꯦ, ꯁꯤ ꯇꯧꯔꯦ ꯑꯩ ꯍꯥꯏꯖꯕꯗꯣ, ꯑꯩꯈꯣꯏ ꯃꯅꯤꯄꯨꯔ ꯄ꯭ꯔꯖꯥ ꯃꯌꯥꯝꯁꯤꯡꯁꯦ ꯃꯈꯣꯡꯅ ꯃꯇꯣꯟ ꯐꯥꯎ ꯁꯅꯥꯅ ꯌꯣꯝꯕꯤꯔꯅꯤ ꯍꯥꯏꯔꯁꯨꯅꯦ, ꯃꯅꯤꯄꯨꯔꯁꯦ ꯑꯩꯈꯣꯏꯒꯤ ꯁꯥꯟꯇꯤ ꯂꯩꯇ꯭ꯔꯕ, ꯂꯥꯟ ꯊꯣꯛꯇꯨꯅ ꯂꯩꯔꯒꯗꯤ ꯀꯥꯟꯅꯔꯣꯏꯕ꯫ ꯑꯗꯨꯒ ꯁꯤ ꯃꯔꯛꯁꯤꯗ ꯂꯩꯉꯥꯛ ꯄꯥꯏꯔꯤꯕꯁꯤꯡꯅ ꯑꯩꯈꯣꯏ ꯂꯩꯉꯥꯛ ꯄꯥꯏꯔꯤ, ꯂꯩꯉꯥꯛ ꯁꯥꯁꯟ ꯇꯧꯔꯦ, ꯃꯃꯤꯡꯗꯒꯤ ꯑꯣꯏꯅ ꯇꯧ ꯂꯩꯔꯕ, ꯃꯃꯤꯡꯗꯒꯤ ꯑꯣꯏꯅ ꯇꯧ ꯂꯩꯔꯕ꯫ ꯂꯩꯉꯥꯛ ꯄꯥꯏꯔꯤꯕꯁꯤꯡꯁꯨꯅꯦ, ꯃꯁꯥꯒꯤ ꯃꯔꯝꯗꯝ ꯐꯥꯎꯗꯅꯦ, ꯆꯤꯡ ꯑꯩꯈꯣꯏ ꯇꯝ ꯑꯅꯤꯃꯛ ꯆꯠꯄ ꯉꯝꯗ꯭ꯔꯕ, MLA ꯃꯌꯥꯝ ꯄꯨꯝꯅꯃꯛꯁꯦ ꯑꯃꯠꯇ ꯑꯣꯏꯅ ꯐꯝꯃꯤꯟꯅꯔꯒꯅꯦ, ꯂꯩꯉꯥꯛ ꯁꯥꯁꯟ ꯇꯧꯕꯒꯤ ꯊꯧꯗꯥꯡ ꯂꯧꯕꯤꯕ ꯉꯝꯗ꯭ꯔꯒꯗꯤꯅꯦ, ꯄꯨꯝꯅꯃꯛ ꯀꯔꯤꯝꯇ ꯀꯥꯟꯅꯔꯣꯏ꯫ ꯑꯗꯨꯅ ꯉꯔꯥꯡ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔꯅ ꯍꯧꯗꯣꯛꯄꯤꯔꯕ ꯌꯦꯡꯉꯨ, ꯑꯩꯈꯣꯏ ꯍꯧꯖꯤꯛ ꯄꯟꯕꯤꯈꯤꯗꯕꯅꯤ꯫ ꯍꯥꯟꯅ ꯑꯩꯈꯣꯏꯒꯤ ꯅꯨꯃꯤꯠ ꯀꯩꯅꯣꯅꯤ, ꯑꯩꯈꯣꯏꯒꯤ ꯅꯨꯃꯤꯠ 100ꯅꯤ ꯑꯣꯏꯔꯝꯕꯗꯨ 300 ꯑꯣꯏꯔꯦ꯫ ꯑꯗꯩ ꯈꯨꯠꯁꯨꯃꯟꯗꯣ ꯏꯍꯥꯟ ꯍꯥꯟꯕꯗꯤ 280 ꯑꯣꯏꯔꯝꯕꯗꯨ ꯍꯧꯖꯤꯛ ꯂꯨꯄꯥ 300 ꯍꯦꯟꯒꯠꯂꯦ꯫ ꯑꯗꯨꯅ ꯅꯔꯦꯟꯗ꯭ꯔ ꯃꯣꯗꯤꯅ ꯄꯥꯏꯈꯠꯂꯤꯕ ꯊꯕꯛ ꯑꯁꯤꯕꯨ ꯑꯐꯕ ꯅꯠꯇ꯭ꯔꯣ? ꯃꯌꯥꯝ ꯈꯨꯕꯥꯛꯇꯣ ꯈꯨꯕꯤꯌꯨ, ꯄꯣꯇꯣꯛ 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 ꯈꯨꯏꯌꯦꯕ ꯃꯌꯥꯝ ꯄꯨꯝꯅꯃꯛꯁꯦ꯫ ꯑꯗꯣ ꯄꯣꯇꯣꯛ ꯄꯣꯇꯣꯛ ꯈꯨꯗꯅ ꯈꯨꯕꯤꯌꯨ ꯍꯥꯏꯕꯗꯤ ꯈꯨꯔꯤꯕ ꯈꯨꯕꯥꯛꯀꯤ ꯃꯈꯣꯟ ꯃꯌꯥꯝꯗꯣ ꯇꯥꯕ ꯅꯨꯡꯉꯥꯏꯌꯦꯕ꯫ ꯑꯗꯣ ꯃꯅꯤꯄꯨꯔꯗꯗꯤ, ꯑꯩꯈꯣꯏ ꯃꯅꯤꯄꯨꯔꯗꯗꯤ, ꯃꯅꯤꯄꯨꯔ ꯊꯨꯒꯥꯏꯅꯕ ꯍꯣꯠꯅꯔꯤꯕ ꯑꯩꯈꯣꯏꯒꯤ ꯂꯥꯟ, ꯃꯤꯆꯤ ꯃꯤꯅꯥꯎ ꯌꯨꯝ ꯃꯩ ꯊꯥ ꯂꯦꯞꯇ꯭ꯔꯤꯁꯦ, ꯃꯁꯤ ꯃꯅꯤꯄꯨꯔ ꯂꯩꯉꯥꯛ ꯑꯃꯁꯨꯡ ꯚꯥꯔꯠ ꯂꯩꯉꯥꯛꯅꯅꯦ ꯍꯥꯟꯅ ꯑꯣꯏꯍꯜꯂꯒ ꯃꯇꯝꯗ ꯑꯩꯈꯣꯏꯒꯤ ꯆꯥꯎꯈꯠ ꯊꯧꯔꯥꯡꯒꯤ ꯊꯕꯛ ꯄꯨꯝꯅꯃꯛꯁꯦ ꯄꯨꯁꯤꯜꯂꯛꯄ ꯃꯇꯝꯗꯅꯦ ꯂꯣꯏꯅꯃꯛ ꯃꯍꯩ ꯌꯥꯟꯒꯅꯦꯕ꯫ ꯑꯗꯨꯅ ꯃꯅꯤꯄꯨꯔ ꯂꯩꯉꯥꯛ ꯑꯃꯁꯨꯡ ꯚꯥꯔꯠ ꯂꯩꯉꯥꯛꯅ ꯈꯟꯕꯤꯒꯗꯕꯗꯤ ꯃꯅꯤꯄꯨꯔ ꯊꯣꯛꯏꯕ ꯂꯥꯟ ꯑꯁꯦ ꯍꯥꯟꯅ ꯂꯣꯏꯁꯤꯟꯅꯕ ꯍꯣꯠꯅꯕꯗꯅꯦ ꯚꯥꯔꯠ ꯂꯩꯉꯥꯛ ꯑꯃꯁꯨꯡ ꯃꯅꯤꯄꯨꯔꯒꯤ ꯂꯩꯉꯥꯛꯅ ꯂꯧꯐꯝ ꯊꯣꯛꯄ ꯊꯧꯗꯥꯡ ꯑꯗꯣ ꯆꯞ ꯆꯥꯅ ꯂꯧꯒꯗꯕꯅꯤ꯫ ꯍꯧꯖꯤꯛꯐꯥꯎ ꯂꯧꯕ ꯉꯝꯗ꯭ꯔꯤ ꯀꯔꯤꯒꯤꯅꯣ ꯍꯥꯏꯕꯁꯤ ꯑꯩ ꯊꯝꯖꯒꯦ꯫ ꯑꯗꯨꯒ ꯑꯩ ꯑꯃꯨꯛꯇꯪꯒ ꯄꯟꯖꯍꯧꯒꯦ꯫ ꯍꯣꯏ, ꯌꯥꯅꯤ, ꯇꯥꯛꯄꯤꯌꯨ꯫ ꯍꯧꯖꯤꯛ ꯍꯧꯖꯤꯛ MGNREGAꯒꯤ ꯃꯍꯨꯠꯇ ꯑꯩꯈꯣꯏꯒꯤ ꯕꯤꯛꯁꯤꯠ ꯚꯥꯔꯠ ꯑꯩꯈꯣꯏꯒꯤ ꯀꯩꯅꯣ, ꯑꯩꯈꯣꯏꯒꯤ Guarantee for Rozgar and Ajeevika Missionꯗꯤ ꯂꯥꯛꯑꯦꯀꯣ꯫ ꯌꯦꯡꯉꯨ, ꯈꯨꯡꯒꯪꯒꯤ ꯂꯝꯗ ꯂꯩꯔꯤꯕ ꯃꯌꯥꯝꯁꯤꯡꯅꯁꯨ ꯆꯍꯤ ꯑꯃꯗ ꯅꯨꯃꯤꯠ ꯑꯩꯈꯣꯏꯒꯤ 30 ꯀꯣ, ꯑꯩꯈꯣꯏꯒꯤ 100ꯁꯨ꯫ ꯑꯧ, ꯀꯩꯅꯣ, ꯅꯨꯃꯤꯠ 100ꯒ ꯅꯨꯃꯤꯠ 100 ꯊꯕꯛ ꯄꯤꯔꯝꯕ꯫ ꯄꯤꯔꯝꯕꯗꯣ ꯍꯧꯖꯤꯛ ꯍꯦꯟꯒꯠꯂꯤꯅꯤꯀꯣ꯫ ꯅꯨꯃꯤꯠ 125ꯅꯤ ꯍꯦꯟꯒꯠꯂꯛꯄꯁꯤꯗ ꯀꯩꯗꯧꯋꯦ ꯍꯥꯏꯕꯗ, ꯍꯧꯖꯤꯛ ꯃꯅꯤꯄꯨꯔꯗ ꯑꯩꯈꯣꯏꯒꯤ